ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯃꯍꯩꯗꯨꯒꯤ ꯇꯝꯊꯤꯕ ꯍꯥꯏꯔꯤꯕ ꯋꯥꯔꯤ ꯑꯗꯨꯒꯤ ꯃꯔꯤꯁꯨꯕ ꯇꯥꯡꯀꯛ ꯃꯌꯥꯝꯗ ꯈꯨꯗꯣꯜ ꯇꯝꯖꯔꯤ ꯑꯁꯨꯝꯅ ꯀꯣꯔꯧꯍꯟꯖꯕꯅ ꯃꯍꯥꯛꯀꯤ ꯃꯃꯤꯠꯇ ꯎꯔꯛꯂꯤꯕ ꯑꯗꯨ ꯀꯔꯤꯅꯣ ꯍꯥꯏꯗꯨꯅ ꯃꯍꯥꯛꯅ ꯀꯣꯏꯂꯩ ꯂꯩꯗꯨꯅ ꯌꯦꯡꯉꯛꯂꯤ ꯀꯣꯔꯧꯍꯟꯖꯕꯒꯤ ꯃꯃꯤꯠꯇ ꯎꯔꯤꯕꯁꯤ ꯑꯃꯗꯣꯟ ꯁꯅꯥꯅ ꯃꯍꯥꯛꯀꯤ ꯏꯃꯨꯡ ꯃꯅꯨꯡꯕꯨ ꯑꯣꯠꯄ ꯅꯩꯕ ꯑꯃꯗꯤ ꯀꯣꯔꯧꯍꯟꯖꯕ ꯃꯁꯥꯕꯨ ꯃꯁꯝ ꯂꯥꯛꯇꯨꯅ ꯆꯤꯡꯗꯨꯅ ꯐꯨꯕ ꯑꯃꯗꯤ ꯂꯩꯀꯥꯏꯗ ꯂꯩꯍꯧꯔꯤꯕ ꯍꯥꯏꯕꯗꯤ ꯑꯃꯗꯣꯟ ꯁꯅꯥꯒꯤ ꯃꯥꯏꯀꯩꯗ ꯂꯩꯍꯧꯔꯤꯕ ꯂꯩꯀꯥꯏꯗ ꯂꯩꯍꯧꯔꯤꯕ ꯃꯤ ꯃꯈꯩꯗꯣ ꯐꯠꯇ꯭ꯔꯕ ꯍꯤꯡꯁꯥ ꯌꯥꯏꯇꯝꯕ ꯇꯤꯟꯃꯨ ꯂꯥꯏꯃꯨ ꯑꯣꯟꯗꯨꯅ ꯀꯣꯔꯧꯍꯟꯖꯕꯒꯤ ꯂꯩꯀꯥꯏꯗ ꯂꯟꯗꯥꯔꯛꯄꯒꯤ ꯁꯛꯇꯝꯅꯤ ꯃꯍꯥꯛꯅ ꯎꯔꯤꯕꯁꯤ ꯑꯁꯨꯝꯅ ꯎꯔꯛꯄꯗꯒꯤ ꯀꯣꯔꯧꯍꯟꯖꯕꯗ ꯍꯨꯃꯥꯡ ꯑꯅꯞꯄꯤ ꯀꯥꯡꯅ ꯁꯣꯔ ꯊꯕꯦꯠ ꯊꯕꯦꯠ ꯍꯣꯟꯗꯨꯅ ꯂꯩꯔꯤꯉꯩ ꯏꯈꯪ ꯈꯪꯍꯧꯗꯅ ꯃꯍꯥꯛꯀꯤ ꯃꯃꯥ ꯉꯥꯡꯈꯂꯦꯝꯕꯤ ꯆꯪꯁꯤꯜꯂꯛꯇꯨꯅ ꯀꯩꯗꯧꯔꯒꯦ ꯏꯕꯨꯡꯉꯣ ꯍꯥꯏꯗꯨꯅ ꯀꯧꯔꯛꯄꯗꯒꯤꯗꯤ ꯀꯣꯔꯧꯍꯟꯖꯕꯗꯣ ꯃꯪꯑꯣꯏ ꯍꯥꯋꯣꯏ ꯇꯧꯔꯝꯂꯤꯕꯗꯣ ꯁ꯭ꯋꯥꯏ ꯃꯥꯡꯈ꯭ꯔꯦ ꯀꯣꯔꯧꯍꯟꯖꯕꯅ ꯃꯃꯥꯗ ꯌꯦꯡꯂꯒ ꯀꯩꯁꯨ ꯇꯧꯗꯦꯗ ꯏꯃꯥ ꯍꯥꯏꯗꯨꯅ ꯍꯨꯃꯥꯡ ꯇꯩꯊꯣꯛꯏ ꯃꯇꯝ ꯑꯗꯨꯗ ꯉꯥꯡꯈꯂꯦꯝꯕꯤꯅ ꯀꯩꯗꯧꯔꯒꯦ ꯅꯪꯕꯣ ꯏꯃꯥꯗ ꯁꯦꯡꯅ ꯍꯥꯏꯌꯨ ꯑꯗꯨꯝꯅ ꯍꯥꯏꯔꯛꯄꯗ ꯀꯣꯔꯧꯍꯟꯖꯕꯅ ꯃꯍꯥꯛꯀꯤ ꯃꯃꯤꯠꯇ ꯎꯔꯤꯕꯁꯤꯡ ꯑꯃꯗꯤ ꯑꯃꯗꯣꯟ ꯁꯅꯥꯁꯦ ꯀꯅꯥꯅꯣ ꯃꯍꯥꯛꯅ ꯍꯩꯔꯤꯕ ꯃꯍꯩ ꯑꯁꯤꯅ ꯀꯔꯤꯅꯣ ꯍꯥꯏꯕꯗꯣ ꯃꯌꯦꯛ ꯁꯦꯡꯅ ꯇꯥꯛꯂꯝꯃꯤ ꯑꯗꯨꯒ ꯃꯃꯥꯗ ꯑꯣꯟꯁꯤꯟꯗꯨꯅ ꯑꯃꯗꯣꯟ ꯁꯅꯥꯒ ꯄꯥꯟꯅꯕ ꯉꯝꯅꯅꯕ ꯑꯩꯉꯣꯟꯗ ꯃꯇꯤꯛ ꯆꯥꯕ ꯄꯥꯡꯒꯜ ꯂꯩꯇꯦ ꯃꯍꯥꯛꯅ ꯑꯩꯕꯨ ꯃꯥꯏꯊꯤꯕ ꯄꯤꯕ ꯉꯝꯈꯤꯕꯁꯨ ꯌꯥꯏ ꯃꯔꯝ ꯑꯗꯨꯅ ꯑꯩꯈꯣꯏ ꯈꯨꯜ ꯑꯁꯦ ꯊꯥꯗꯣꯛꯂꯒ ꯆꯠꯂꯧꯔꯁꯤꯔꯥ ꯍꯥꯏꯗꯨꯅ ꯉꯥꯡꯈꯂꯦꯝꯕꯤꯗ ꯍꯥꯏꯔꯤ ꯋꯥꯐꯝ ꯑꯗꯨ ꯇꯥꯕꯗ ꯉꯥꯡꯈꯂꯦꯝꯕꯤꯅ ꯉꯥꯏꯈꯣ ꯇꯧꯔꯛꯀꯗꯧꯔꯤꯕ ꯊꯕꯛꯁꯤꯡ ꯑꯗꯣ ꯅꯍꯥꯛꯀꯤ ꯅꯃꯤꯠꯇ ꯎꯍꯜꯂꯛꯂꯤꯕꯗꯣ ꯀꯔꯤꯒꯨꯝꯕ ꯁꯥꯒꯨꯝ ꯑꯃ ꯄꯤꯔꯛꯂꯤꯕꯅꯤ ꯑꯗꯨꯅ ꯅꯪ ꯍꯣꯔꯦꯟ ꯅꯨꯡꯗꯥꯡ ꯋꯥꯏꯔꯝ ꯃꯝꯂꯤꯕ ꯑꯗꯨꯗ ꯅꯪꯒꯤ ꯅꯄꯥꯕꯨꯡ ꯎꯅꯔꯨꯒꯗꯕꯅꯤ ꯋꯥꯐꯝ ꯑꯗꯨ ꯇꯥꯕꯗ ꯀꯣꯔꯧꯍꯟꯖꯕꯅ ꯀꯔꯤꯅꯣ ꯏꯃꯥꯅ ꯍꯥꯏꯔꯤꯕꯗꯨꯕꯨ ꯑꯩꯒꯤ ꯄꯥꯕꯨꯡꯗꯤ ꯉꯁꯤꯗꯒꯤꯅ ꯆꯍꯤ ꯀꯌꯥꯒꯤ ꯃꯃꯥꯡꯗꯒꯤ ꯌꯨꯝ ꯑꯁꯦ ꯊꯥꯗꯣꯛꯂꯝꯂꯒ ꯆꯠꯈ꯭ꯔꯕꯅꯤ ꯍꯤꯡꯂꯤꯕꯔꯥ ꯁꯤꯔꯤꯕꯔꯥ ꯍꯥꯏꯕ ꯀꯔꯤꯃꯠꯇ ꯈꯪꯕ ꯅꯠꯇꯦ ꯀꯗꯥꯏꯗ ꯑꯩꯅ ꯄꯥꯕꯨꯡꯒꯤ ꯃꯅꯥꯛꯇ ꯆꯠꯂꯨꯒꯗꯧꯔꯤꯕꯅꯣ ꯃꯇꯝ ꯑꯗꯨꯗ ꯉꯥꯡꯈꯂꯦꯝꯕꯤꯅ ꯏꯃꯥꯅ ꯍꯥꯏꯔꯤꯕꯁꯤ ꯅꯪꯕꯨ ꯚꯥꯞ ꯇꯥꯎꯅꯤ ꯅꯪꯒꯤ ꯅꯄꯥꯕꯨꯡꯗꯣ ꯈꯨꯌꯨꯝ ꯂꯥꯏꯒꯤ ꯃꯆꯥꯅꯤ ꯊꯣꯛ ꯍꯦꯛꯇ ꯃꯥꯡꯕ ꯌꯥꯕ ꯅꯠꯇꯦ ꯃꯔꯝ ꯑꯗꯨꯅ ꯅꯍꯥꯛ ꯂꯣꯛꯇꯥꯛ ꯄꯥꯠꯇ ꯆꯠꯇꯨꯅ ꯅꯄꯥꯕꯨꯡ ꯄꯥꯝꯍꯩꯕꯕꯨ ꯀꯧꯔꯨꯒꯗꯕꯅꯤ ꯅꯍꯥꯛꯅ ꯏꯁꯤꯡꯒꯤ ꯏꯃꯥꯏꯗ ꯂꯥꯞꯅ ꯍꯤ ꯍꯣꯟꯗꯣꯛꯂꯒ ꯅꯄꯥꯕꯨꯡ ꯄꯥꯝꯍꯩꯕꯕꯨ ꯀꯧꯔꯕꯗꯤ ꯁꯨꯡꯁꯣꯏ ꯁꯣꯏꯗꯅ ꯅꯄꯥꯕꯨꯡ ꯅꯪꯒꯤ ꯅꯅꯥꯛꯇ ꯂꯥꯛꯀꯗꯧꯔꯤꯕꯅꯤ ꯃꯇꯝ ꯑꯗꯨꯗ ꯅꯍꯥꯛꯅꯅꯦ ꯅꯪꯒꯤ ꯅꯄꯥꯕꯨꯡꯗ ꯅꯪꯅ ꯎꯔꯤꯕ ꯅꯉꯣꯟꯗ ꯇꯧꯔꯛꯀꯗꯕꯁꯤꯡ ꯑꯗꯣ ꯂꯣꯏꯅꯃꯛ ꯍꯥꯏꯔꯨꯔꯣ ꯃꯇꯝ ꯑꯗꯨꯗ ꯅꯍꯥꯛꯀꯤ ꯅꯄꯥꯕꯨꯡꯅ ꯁꯣꯏꯗꯅꯃꯛꯀꯤ ꯅꯪꯒꯤ ꯃꯇꯦꯡ ꯄꯥꯡꯂꯛꯀꯗꯧꯔꯤꯕꯅꯤ ꯑꯩꯅ ꯍꯥꯏꯔꯤꯕꯁꯤꯡ ꯑꯁꯤꯕꯨ ꯅꯍꯥꯛ ꯒ꯭ꯌꯥꯟ ꯇꯥꯔꯕ꯭ꯔꯣ ꯑꯗꯨꯝꯅ ꯍꯥꯏꯔꯨꯕꯗ ꯀꯣꯔꯧꯍꯟꯖꯕꯁꯨ ꯍꯣꯏ ꯏꯃꯥ ꯒ꯭ꯌꯥꯟꯕꯨꯗꯤ ꯇꯥꯔꯤ ꯇꯧꯕꯇꯕꯨ ꯍꯧꯖꯤꯛ ꯂꯣꯛꯇꯥꯛ ꯄꯥꯠꯇ ꯍꯤ ꯍꯣꯟꯕ ꯌꯦꯝꯄꯥꯛ ꯎꯠꯄ ꯃꯁꯛ ꯈꯪꯗꯕ ꯂꯥꯏꯃꯨ ꯑꯃ ꯀꯣꯏꯆꯠ ꯆꯠꯂꯤ ꯍꯥꯏꯗꯨꯅ ꯃꯌꯥꯝꯅ ꯍꯥꯏꯅꯔꯤꯕꯅꯤ ꯑꯁꯤꯒꯨꯝꯂꯕ ꯃꯇꯝ ꯑꯁꯤꯗ ꯑꯩꯅ ꯂꯣꯛꯇꯥꯛ ꯄꯥꯠꯇ ꯆꯠꯂꯨꯕ ꯍꯥꯏꯕꯁꯦ ꯈꯔꯗꯤ ꯈꯨꯗꯣꯡ ꯊꯤꯒꯗꯕ ꯃꯥꯜꯂꯤ ꯏꯃꯥ ꯑꯗꯨꯕꯨ ꯑꯩ ꯑꯃꯨꯛꯇꯪꯗꯤ ꯆꯥꯡ ꯌꯦꯡꯂꯒꯦ ꯑꯁꯨꯝꯅ ꯍꯥꯏꯔꯝꯂꯒ ꯀꯣꯔꯧꯍꯟꯖꯕ ꯍꯣꯔꯦꯟ ꯃꯍꯥꯛꯅ ꯆꯠꯄꯗ ꯀꯔꯤ ꯇꯧꯁꯤꯒꯦ ꯍꯥꯏꯗꯨꯅ ꯊꯧꯔꯥꯡ ꯇꯧꯈꯤ ꯁꯣꯝꯗꯁꯨ ꯑꯃꯗꯣꯟ ꯁꯅꯥꯗꯣ ꯅꯨꯃꯤꯗꯥꯡꯗ ꯁꯨꯡꯁꯣꯏ ꯁꯣꯏꯗꯅ ꯀꯣꯔꯧꯍꯟꯖꯕꯕꯨ ꯃꯥꯏꯊꯤꯕ ꯄꯤꯔꯅꯤ ꯍꯥꯏꯗꯨꯅ ꯊꯧꯔꯥꯡ ꯇꯧꯗꯨꯅ ꯂꯩꯔꯤꯕꯅꯤ ꯃꯇꯝ ꯑꯗꯨ ꯍꯧꯈ꯭ꯔꯤ ꯅꯨꯃꯤꯗꯥꯡꯒꯤ ꯃꯇꯝ ꯑꯣꯏꯔꯛꯂꯤ ꯀꯣꯔꯧꯍꯟꯖꯕꯗꯣ ꯃꯍꯥꯛꯀꯤ ꯃꯄꯨ ꯏꯕꯨꯡꯉꯣ ꯃꯕꯣꯛ ꯂꯩꯈꯝ ꯑꯃꯗꯤ ꯃꯃꯥ ꯉꯥꯡꯈꯂꯦꯝꯕꯤꯗ ꯈꯨꯔꯨꯝꯖꯔꯝꯂꯕ ꯃꯇꯨꯡꯗ ꯃꯍꯥꯛ ꯄꯔꯞ ꯂꯣꯛꯇꯥꯛ ꯃꯥꯏꯀꯩ ꯄꯥꯡꯂꯛꯂꯤ ꯃꯁꯤꯒꯤ ꯃꯇꯨꯡ ꯃꯍꯥꯛꯀꯤ ꯃꯄꯨ ꯏꯕꯨꯡꯉꯣꯅ ꯁꯤꯖꯤꯟꯅꯕ ꯍꯤ ꯑꯗꯣ ꯇꯣꯡꯗꯨꯅ ꯂꯣꯛꯇꯥꯛꯀꯤ ꯏꯌꯥꯏꯔꯣꯝꯗ ꯍꯤ ꯍꯣꯟꯗꯣꯔꯛꯂꯤ ꯃꯇꯝ ꯑꯗꯨꯗ ꯏꯁꯤꯡ ꯑꯗꯨꯗ ꯆꯣꯔꯣꯞ ꯂꯥꯎꯕ ꯑꯃ ꯃꯍꯥꯛꯀꯤ ꯃꯇꯨꯡꯗ ꯑꯗꯨꯃꯛ ꯏꯟꯅꯔꯛꯂꯤ ꯀꯣꯔꯧꯍꯟꯖꯕꯅ ꯃꯕꯨꯛꯅꯤꯡꯗ ꯈꯟꯖꯩ ꯇꯨꯡꯗ ꯀꯔꯤꯒꯨꯝꯕ ꯑꯃꯗꯤ ꯏꯟꯅꯔꯛꯂꯦꯁꯦ ꯑꯁꯨꯝꯅ ꯈꯜꯂꯒ ꯀꯣꯔꯧꯍꯟꯖꯕꯅ ꯃꯈꯨꯠꯇ ꯂꯩꯋꯥ ꯈꯔ ꯁꯣꯜꯂꯒ ꯃꯁꯥꯗ ꯅꯥꯟꯊꯖꯔꯤ ꯃꯇꯝ ꯑꯗꯨꯗ ꯀꯣꯔꯧꯍꯟꯖꯕꯅ ꯍꯩ ꯑꯩꯁꯦ ꯂꯣꯛꯇꯥꯛ ꯂꯥꯏꯔꯦꯝꯕꯤ ꯏꯕꯣꯛꯀꯤ ꯃꯆꯥꯅꯨꯄꯥ ꯄꯥꯝꯍꯩꯕꯗꯨꯒꯤ ꯃꯆꯥꯅꯨꯄꯥ ꯀꯣꯔꯧꯍꯟꯖꯕꯅꯤ ꯑꯗꯨꯅ ꯑꯩꯒꯤ ꯏꯐꯝꯗ ꯑꯗꯨꯝꯅ ꯀꯔꯤꯝ ꯀꯊꯥꯏꯅꯔꯛꯀꯅꯨ ꯑꯋꯥꯐꯝꯗ ꯇꯥꯔꯒ ꯇꯣꯛꯀꯅꯤꯀꯣ ꯋꯥꯍꯩ ꯑꯁꯤ ꯍꯥꯏꯔꯒ ꯅꯧꯔꯦꯟ ꯆꯦꯠ ꯄꯥꯏꯗꯨꯅ ꯍꯤ ꯑꯗꯨ ꯑꯁꯨꯝ ꯍꯣꯜꯂꯤ ꯑꯁꯨꯝ ꯍꯣꯟꯗꯣꯔꯛꯄꯅ ꯍꯧꯖꯤꯛꯇꯤ ꯂꯣꯛꯇꯥꯛ ꯄꯥꯠ ꯏꯌꯥꯏ ꯌꯧꯁꯤꯜꯂꯛꯂꯤ ꯃꯍꯥꯛꯅ ꯂꯥꯛꯂꯤꯕꯁꯦ ꯃꯈꯨꯠꯇ
ꯉꯥꯟꯕ ꯌꯥꯕ ꯊꯥꯡꯋꯩ ꯀꯀꯥ ꯑꯃꯠꯇ ꯌꯥꯎꯔꯛꯄ ꯅꯠꯇꯦ ꯂꯧꯇꯥꯛ ꯄꯥꯠ ꯑꯗꯨꯒꯤ ꯏꯌꯥꯏ ꯌꯧꯁꯤꯜꯂꯛꯂꯕꯗ ꯀꯣꯔꯧ ꯍꯟꯖꯕꯅ ꯃꯍꯥꯛꯀꯤ ꯃꯄꯥ ꯏꯕꯨꯡꯉꯣ ꯄꯥꯝꯍꯩꯕꯕꯨ ꯍꯟꯅ ꯍꯟꯅ ꯀꯧꯔꯛꯂꯤ ꯃꯇꯧ ꯑꯁꯨꯝꯅ ꯀꯣꯔꯧ ꯍꯟꯖꯕꯅ ꯃꯄꯥ ꯏꯕꯨꯡꯉꯣ ꯄꯥꯝꯍꯩꯕꯕꯨ ꯀꯧꯔꯛꯂꯕꯗꯁꯨ ꯃꯍꯥꯛꯀꯤ ꯃꯅꯥꯛꯇ ꯀꯔꯤꯒꯨꯝꯕꯤ ꯑꯃꯠꯇ ꯂꯥꯛꯇꯦ ꯀꯣꯔꯧ ꯍꯟꯖꯕꯅ ꯃꯊꯃꯣꯏꯗ ꯈꯟꯖꯩ ꯃꯐꯝ ꯑꯁꯤꯗ ꯆꯦꯝꯄꯥꯛ ꯎꯞꯄ ꯂꯥꯏꯃꯨ ꯑꯃ ꯍꯤ ꯍꯣꯟꯗꯨꯅ ꯍꯦꯛ ꯆꯠꯂꯤ ꯍꯥꯏꯔꯤꯕꯗꯨ ꯃꯍꯥꯛꯀꯤ ꯃꯄꯥꯕꯨꯡꯒꯤ ꯊꯋꯥꯏ ꯃꯤꯔꯦꯜ ꯑꯣꯏꯔꯕ ꯖꯥꯠꯂꯥ ꯃꯍꯥꯛꯀꯤ ꯃꯄꯥꯕꯨꯡꯅ ꯂꯣꯛꯇꯥꯛ ꯏꯔꯣꯟꯅꯨꯡꯗ ꯆꯣꯡꯊꯗꯨꯅ ꯁꯤꯈ꯭ꯔꯕ ꯃꯇꯨꯡꯗ ꯃꯍꯥꯛꯀꯤ ꯊꯋꯥꯏ ꯃꯤꯔꯦꯜ ꯑꯗꯨꯅ ꯃꯐꯝ ꯑꯁꯤꯗ ꯀꯣꯏꯆꯠ ꯆꯠꯂꯤꯕ ꯖꯥꯠꯂꯥ ꯃꯑꯣꯟ ꯈꯜꯂꯒ ꯂꯩꯔꯤꯉꯩ ꯀꯣꯔꯧ ꯍꯟꯖꯕꯅ ꯇꯣꯡꯂꯤꯕ ꯍꯤ ꯑꯗꯣ ꯃꯁꯥ ꯃꯇꯣꯝꯇ ꯃꯅꯤꯡ ꯃꯃꯥꯡ ꯆꯤꯡꯕ ꯍꯧꯔꯛꯏ ꯍꯤꯔꯨꯕ ꯈꯦꯅꯥꯎꯗꯣ ꯆꯣꯔꯣ ꯆꯤꯡꯂꯛꯄ ꯑꯗꯨꯗ ꯀꯣꯔꯧ ꯍꯟꯖꯕꯗꯣ ꯇꯨꯒꯦ ꯇꯧꯕꯗꯒꯤ ꯁꯠ ꯄꯥꯛꯊꯩ ꯑꯗꯨꯒ ꯐꯝꯂꯒ ꯍꯤ ꯑꯗꯨꯗ ꯆꯦꯖꯦꯠ ꯄꯥꯏꯔꯒ ꯀꯅꯥꯅꯣ ꯍꯤ ꯅꯣꯝꯂꯤꯕꯁꯤꯕꯨ ꯍꯥꯏꯗꯨꯅ ꯅꯤꯡꯃꯥꯡ ꯌꯦꯡꯂꯛꯏ ꯑꯗꯨꯝꯅ ꯌꯦꯡꯂꯛꯄꯗꯗꯤ ꯀꯅꯥꯁꯨ ꯂꯩꯕꯗꯤ ꯎꯗꯦ ꯀꯣꯔꯧ ꯍꯟꯖꯕꯅ ꯃꯤ ꯎꯁꯤꯠꯃꯟꯗꯦꯗ ꯀꯔꯝꯕ ꯈꯣꯌꯨꯝ ꯂꯥꯏꯅꯣ ꯍꯥꯏꯗꯨꯅ ꯃꯆꯤꯟꯗ ꯃꯨꯔꯨꯝ ꯁꯣꯜꯂꯒ ꯂꯩꯋꯥ ꯑꯃꯅ ꯍꯤ ꯑꯗꯨꯗ ꯁꯣꯜꯂꯒ ꯍꯤ ꯑꯗꯨꯒꯤ ꯍꯤꯕꯥꯟꯗ ꯀꯥꯝꯁꯤꯜꯂꯒ ꯄꯣꯞ 3 ꯊꯥꯏ ꯑꯗꯨꯝꯅ ꯇꯧꯔꯨꯕꯗ ꯍꯤ ꯑꯗꯣ ꯅꯣꯝꯂꯝꯕꯗꯣ ꯆꯞ ꯂꯦꯞꯄꯤ ꯃꯇꯝ ꯑꯗꯨꯗ ꯀꯣꯔꯧ ꯍꯟꯖꯕꯅ ꯑꯃꯝꯕ ꯑꯊꯦꯡꯕ ꯑꯁꯤꯗ ꯑꯩꯅ ꯇꯧꯔꯤꯕꯁꯤ ꯌꯥꯝꯅ ꯂꯥꯜꯂꯕ ꯃꯥꯜꯂꯤ ꯃꯇꯝꯁꯦ ꯑꯁꯨꯝ ꯊꯦꯡꯖꯤꯜꯂꯛꯂꯦ ꯑꯩꯅ ꯑꯩꯒꯤ ꯄꯥꯕꯨꯡ ꯄꯥꯝꯍꯩꯕꯕꯨ ꯀꯧꯔꯤꯕꯅꯤ ꯍꯥꯏꯗꯨꯅ ꯇꯧꯔꯤꯕꯁꯤ ꯇꯤꯃꯨ ꯂꯥꯏꯃꯨ ꯑꯗꯨꯅ ꯑꯩ ꯁꯣꯏꯗꯅꯃꯛꯀꯤ ꯊꯋꯥꯏ ꯃꯥꯡꯕ ꯇꯥꯔꯤ ꯑꯃꯗꯣꯟ ꯁꯅꯥꯒꯤ ꯃꯈꯨꯠꯇ ꯁꯤꯗꯅꯕ ꯆꯦꯟꯕ꯭ꯔꯥ ꯍꯥꯏꯕꯕꯨ ꯇꯤꯃꯨ ꯂꯥꯏꯃꯨꯁꯤꯡꯒꯤ ꯃꯈꯨꯠꯇ ꯑꯣꯏꯅ ꯁꯤꯕ ꯇꯥꯔꯤ ꯑꯩꯒꯤ ꯏꯃꯥꯅ ꯍꯥꯏꯔꯤꯕ ꯋꯥꯐꯝ ꯑꯗꯣ ꯑꯔꯥꯟꯕ ꯋꯥꯐꯝ ꯑꯣꯏꯔꯝꯂꯒꯅꯤ ꯋꯥꯈꯜ ꯑꯁꯦ ꯈꯜꯂꯕ ꯃꯇꯨꯡ ꯀꯣꯔꯧ ꯍꯟꯖꯕꯅ ꯍꯤ ꯑꯗꯣ ꯍꯤꯃꯥꯏ ꯂꯩꯗꯨꯅ ꯇꯣꯔꯕꯥꯟ ꯂꯣꯝꯗ ꯍꯣꯟꯖꯤꯟꯕ ꯍꯧꯔꯛꯏ ꯃꯇꯝ ꯑꯗꯨꯗ ꯍꯤ ꯑꯗꯣ ꯏꯁꯤꯡꯗ ꯇꯞꯅ ꯇꯞꯅ ꯁꯨꯝ ꯂꯨꯞꯊꯔꯛꯂꯤ ꯑꯗꯨꯒ ꯀꯣꯔꯧ ꯍꯟꯖꯕꯒꯤ ꯃꯀꯣꯛ ꯑꯗꯨꯁꯨ ꯌꯥꯝꯅ ꯀꯟꯅ ꯉꯥꯎꯔꯛꯂꯤ ꯃꯀꯣꯛ ꯉꯥꯎꯃꯟꯈꯤꯕ ꯑꯗꯨꯅ ꯃꯍꯥꯛ ꯏꯁꯤꯡꯗ ꯇꯨꯒꯦ ꯇꯧꯔꯛꯄꯗꯒꯤ ꯅꯧ ꯑꯗꯣ ꯄꯥꯏꯕ ꯉꯝꯗꯕꯗꯒꯤ ꯅꯧ ꯑꯗꯣ ꯃꯈꯨꯠꯇꯒꯤ ꯇꯥꯈ꯭ꯔꯦ ꯑꯗꯨꯒ ꯃꯍꯥꯛ ꯑꯗꯣ ꯍꯤꯒꯤ ꯍꯤꯅꯨꯡ ꯑꯗꯨꯗ ꯕꯨꯗ꯭ꯔꯨꯞ ꯂꯥꯎꯅ ꯂꯣꯡꯈꯥꯛ ꯂꯣꯡꯅ ꯇꯥꯗꯨꯅ ꯒ꯭ꯌꯥꯟ ꯃꯥꯡꯗꯨꯅ ꯂꯩꯈ꯭ꯔꯦ ꯁꯣꯝꯗꯅ ꯀꯝꯗꯧꯔꯤ ꯑꯃꯗꯣꯟ ꯁꯅꯥ ꯃꯥꯒꯤ ꯇꯧꯒꯗꯕ ꯊꯕꯛꯁꯤꯡ ꯑꯗꯣ ꯃꯊꯪ ꯂꯣꯏꯁꯤꯜꯂꯛꯂꯕꯗ ꯀꯣꯔꯧ ꯍꯟꯖꯕꯒꯤ ꯃꯌꯨꯝꯗ ꯈꯣꯌꯨꯝ ꯂꯥꯏ ꯈ꯭ꯋꯥꯏꯗꯒꯤ ꯁꯥꯊꯤꯕꯗꯣ ꯊꯥꯅꯅꯕ ꯊꯧꯔꯥꯡ ꯇꯧꯕ ꯍꯧꯔꯤ ꯑꯃꯗꯣꯟ ꯁꯅꯥꯅ ꯁꯣꯝꯗ ꯇꯧꯔꯤꯕ ꯊꯧꯔꯥꯡ ꯈꯨꯗꯤꯡꯃꯛ ꯑꯗꯣ ꯃꯣꯍꯤꯅꯤꯁꯨ ꯎꯔꯤꯕꯅꯤ ꯑꯗꯨꯕꯨ ꯑꯃꯗꯣꯟ ꯁꯅꯥꯒꯤ ꯃꯊꯛꯇ ꯀꯔꯤꯃꯠꯇ ꯍꯥꯏꯕ ꯉꯝꯗꯕꯅꯤꯅ ꯃꯣꯍꯤꯅꯤꯁꯨ ꯇꯨꯃꯤꯟꯅ ꯑꯗꯨꯃꯛ ꯂꯩ ꯅꯥꯀꯜ ꯑꯃꯗꯅ ꯀꯣꯔꯧ ꯍꯟꯖꯕꯗꯣ ꯃꯍꯥꯛꯅ ꯒ꯭ꯌꯥꯟ ꯃꯥꯡꯉꯨꯔꯒ ꯑꯃꯨꯛ ꯒ꯭ꯌꯥꯟ ꯇꯥꯔꯛꯄꯗꯗꯤ ꯃꯍꯥꯛ ꯑꯁꯦ ꯄꯨꯡꯆꯣꯠꯂꯒ ꯂꯩꯔꯝꯂꯦ ꯀꯣꯔꯧ ꯍꯟꯖꯕꯅ ꯀꯔꯤꯅꯣ ꯍꯧꯖꯤꯛ ꯑꯩꯅ ꯎꯈꯤꯕꯁꯤꯡ ꯑꯗꯨꯕꯨ ꯏꯁꯤꯡꯒꯤ ꯏꯔꯣꯜꯅꯨꯡꯗꯅꯤ ꯑꯩꯅ ꯏꯔꯣꯜꯅꯨꯡ ꯑꯗꯨꯗ ꯏꯔꯣꯏꯗꯨꯅ ꯑꯩꯒꯤ ꯄꯥꯕꯨꯡꯕꯨ ꯀꯣꯏꯊꯤ ꯊꯤꯔꯝꯃꯤ इसिंग मनुंग लेहौरिबा खुयुम लाई सिंगुना करीनो अई करीमता ग्यान ताद्रेने तौरिसे अई यामथुन युमना जलौदबा याथि वाखल असि खलगा हीरगे महाग फुक हौगलई अदुगा नवदो लामसिल्लगा हीयदो होंदुना तुरबान तमना ही होलकपददी महाकी मनाक्तगी यामना थापना नौ पायरगा यंपाक तुप्पा मुसिन मुबा कनागुम मियोय अमा ही होंदुना चलिबदो कोरौ हंजबना उरी मधु उबदा कोरौ हंजबदो सोयद्रदना लोकताक पाता यंपाक उप्पा मुसिन मुबा ही होंबा नुपा मकुच चलि हाइबदो आदा लेरी आई कमदौनि सिदि हाइदुना हियदो फुमगी काचिल अमदा तमना होंजनदुना पाक्थरगा लोटली अदुबु मुसिन मुबा मसकनो करिनो खंगदबा यंपाक उप्पा ही होंबा मियोय अदुदी कोरौ हंजबदा लोटली माइकई अदोमदा असुम असुम हीरो होंजलकली कोरौ हंजबदो लाबलिंगददी उदबगी वानी नक्सलकपददी ही होंजलकलिबा मियोय अदो मई तौना संगांगना मुसी मुसी गांदुना चंगकली हाइबसे उरे कोरौ हंजबा मी अदुगी ममाइगे सतम उरुबददी कोरौ हंजबदो लैबे यारक्तदुना ही अदुदा पाक्थरगा लुमलगा लैबदो ngamlaktabadagi hi ato hondolakdaga mahaki maikai tamna musin muna yampa uppa amuba saktam amana hi holakliba adugi maikai adomda nattaba atoba maikai amromda hi do yangna holakli aduna mahana hi do yangna sum holaklaga amuk tunganduna yingrobadadi leiramdrei
मधु उरुबदा कोरो हंजबदो वखल निना तादुना नकल अमदा कोइथुलगा तुरबान तमना होलकली असुमना महांगना तुरबान तमना होलकपदा करिगुंब पोसक अमना मागी ही अदुदा गोंगलोंग येसलकपदुदा कोरो हंजबना ए करिनोने हादुना तुंगदु यिंगलुबदती महाना लेहौरे हादुना हराउरिबा यंपाक उपा मुशिन मुबा वंजिंग वांगबा नौ पाइबा ही तोंगबा मुशिन मुबा अदो महाकी ही अदुदा येसनदुना ही अदुगी हिरुबाकता तोंखतुना नपलगा ही अदुगा लुनना यारुकलगा लेरमले असुमना ही अदो महाका हेक थंगना नपलगा थौरगा इनरकलंबा अदुदा कोरो हंजबदी स्वाई लाउखिदुना ही अदो पंगहोद होली कराइदो होलीबनो कदो माइकैदा चलिबनो हाइबा मंगा ममसिलकपगा महा करीमता ज्ञान ताखिद्रै मतम मदुदा इखंग खंगौदना उंगगी मुशिन मुबा सकतम मदुना कोरो हंजबा हाइदुना कौरकपदा कोरो हंजबदो स्वाई लावी मांग तुंग लेथोकलगा नाहक कनानो हाइदुना हंगलुबदा कोरो हंजबगी ममांगा लेपलिबा मुशिन मुबा अदुना आई नाहकी नपाबुंग पामहैबगी लुना तिन्नबा मरुपनी नंगना फम मसिदा करिगे लाक्लिबनो हाइबा आई मुन्ना खंगी नाहकपु मतम चुप्पदा आइना ngairaga लेरमलिबनी अदुगा ngasai nangna ukiba saktam sing adubu uhallibado ainani aduga nahana haijariba mahi khara asisu aina nangi nafamda takpirambani nangi napabong atopa langon amada laikhri maramaduna nangna nangi napabong pamhaibu kaubada lakwa kaubu leiraroi nahana mafam masida sungsoi sodina lakane haibuse nahake napabong na aingonda hairambadagi nangbu takpi tambinabagi damakta nangbu aina ngairamlibani अदुमना हाइरकपादुदा कोरो हंजबना ओ इपाकी ममानब ओइरेको अदुदी आइनसु पाबुंग हाइदुना कौजरगी पाबुंग दि हेक येंबदा तिमु लाइमु सरोइ ngaरोइ मालिबसना कमदौरिबा जानो अदुमना हंगलकपदा कोरो हंजबगी ममांगदे लेपलिबा अमुबा अदुना सुमी आइसे अमंबा लाइगी मचानुपाने मरमदुननी आइगे सक्तमना ममलिबसे नंगे नपाबोंना लौताक लाइरेंबी इमागी मचानी अखोय अनिसे इताउ छंगदुना लेरमलिबनी फरे मसिगी मतांगदा थोइने हेना हना खंगलुरगनो हौजिक ऐसे नपाबोंगी मानबनी हाइबसितंग खंगजल्लो फरे नाना हौजिक पामलिबदो करिनो हाइबा आई मुन्ना खंगले नंदकेश्वरना थंबीरंबा माकी मचानुपा अमदोन सना हौजिकती लंगना फना ngमद्रबा तिमु लाइमु सिंगना सौ सादुना मंगोंदा यावबना मरम ओइरगा हौजिक नंगा लांथेंगनबगिदमक्ता सेंबा साबा लोइख्रबनी हौजिक सु नंगी नयुमदा महाकी लेवा मंत्र थाबा हौख्री नंगी युम अदु लेहौरिबा नाहाकी इमा नाहाकी इबो इपु हौजिक अवाफमदा ताबा हौरबनी मरमदुना नाहाक खोंगलै थुना चटलो अदुगा होरेन अहिंग नोंजाई चबुक्ता नाहाक अइबु निंगसिंगलओ फरे हौजिक नाहाक चटलो हौजिकि नंगोद लेवा ताकपा यादी मतम नत्ती होरेन अहिंग नोंयाइदाइबु निंगसिंगलओ असुमना हायरमलगा कोरो हंजबगी मनाक्तगी यंपा उपा मुसिन मुबा सक्तमदो हंदुना महाकी हियदो थौख्रे कोरो हंजबसु महाकी ममा ngankhaleंबी मपु इबुंगो अमदी मबोक लेखमदा करिगुंबा खुदोंथीबा खरा तारे हाइबसी ताबदगी खोंगलै थुना हियदो होलकली ngasai makhaydi hido ilum lumsinbani adubu hojikti hido kanagumba aman ilakpagum khangyang yangli khonglei thuna hido holakpana hithangpham troban nadu jorobada hido thanamlaga mahak mayum maikai tamna chelakli koro hanjabana mahaki mayum jorokpadadi mabok lekhamna kappagi khonjal tari koro hanjaba chinsilaktuna thongado hanganaba mahaki mama ngangkhalembi bu korokpadagi ngangkhalembi su harauna thungado hangtorakli matamatha ngangkhalembina koro hanjabada mukhoigi yumasida kainoma tawri haiduna wari lirei matamarada koro hanjabana kari tawlibanu ima haiduna hanglubada mahaki mapu ibungona hai khangdi ibungo nupi amana tengthana oina kappagi khonjal tari aduga nupa amana kanna nokpagi khonjal su tai tariba khonjal ase maning maikai amadi makha maikai dagi taribani kari thawdok thokadoribano haibadi khangdi aduga sak thongduna leiriba nahaki ima asida ikhang khangotana
ꯆꯥꯛ ꯊꯣꯡꯕꯒꯤ ꯂꯩꯔꯪꯗ ꯉꯔꯪ ꯉꯔꯪ ꯆꯥꯛꯂꯤꯕ ꯃꯩ ꯑꯗꯣ ꯃꯩꯕꯨꯜ ꯑꯣꯏꯅ ꯄꯥꯏꯊꯣꯔꯛꯇꯨꯅ ꯅꯍꯥꯛꯀꯤ ꯏꯃꯥꯒꯤ ꯃꯁꯥꯗ ꯇꯥꯁꯜꯂꯛꯈꯤꯕꯅꯤ꯫ ꯃꯩꯕꯨꯜ ꯑꯗꯣ ꯐ꯭ꯔꯪ ꯐ꯭ꯔꯪ ꯀꯟꯊꯣꯛꯄꯗ ꯅꯃꯥꯁꯤ ꯈꯔꯁꯨ ꯄꯣꯛꯂꯩ꯫ ꯃꯩꯇꯥꯜ ꯑꯃ ꯅꯃꯥꯒꯤ ꯇꯝꯄꯥꯛꯇ ꯊꯥꯗꯔꯛꯄꯒ ꯆꯞ ꯃꯥꯟꯅꯩ꯫ ꯌꯦꯡꯉꯨ ꯅꯃꯥꯒꯤ ꯃꯈꯨꯠ ꯑꯁꯤ ꯄꯣꯛꯊꯣꯛꯂꯤꯕꯁꯤ꯫ ꯑꯗꯨꯗ ꯅꯠꯇꯅ ꯅꯕꯣꯛ ꯑꯃꯗꯤ ꯑꯩꯉꯣꯟꯗꯁꯨ ꯀꯔꯤꯅꯣ ꯈꯪꯗꯕ ꯑꯃꯅ ꯄꯪꯐꯨꯗ ꯐꯨꯔꯛꯂꯤꯕꯅꯤ꯫ ꯋꯥꯐꯝ ꯑꯗꯨ ꯇꯥꯕꯗ ꯀꯣꯔꯧꯍꯟꯖꯕꯅ ꯏꯃꯥ ꯀꯔꯤꯃꯇ ꯈꯜꯂꯨꯔꯒꯅꯨ, ꯍꯧꯖꯤꯛꯇꯤ ꯑꯩ ꯂꯥꯛꯂꯦꯗꯅ, ꯃꯥꯒꯨꯝꯕꯅ ꯑꯁꯨꯝꯅ ꯇꯧꯕ ꯌꯥꯕ꯭ꯔꯥ? ꯑꯗꯨꯝꯅ ꯍꯥꯏꯔꯛꯄꯗ ꯉꯥꯡꯈꯩꯂꯦꯝꯕꯤꯅ ꯑꯇꯩ ꯇꯣꯛꯈ꯭ꯔꯣ, ꯅꯍꯥꯛ ꯅꯄꯥꯕꯨꯡ ꯊꯦꯡꯅꯔꯛꯄ꯭ꯔꯥ ꯍꯥꯏꯗꯨꯅ ꯍꯪꯂꯨꯕꯗ ꯀꯣꯔꯧꯍꯟꯖꯕꯅ ꯄꯥꯕꯨꯡꯗꯤ ꯑꯇꯣꯞꯄ ꯂꯥꯡꯒꯣꯜ ꯂꯪꯇꯥꯏꯒꯤꯗꯃꯛꯇ ꯆꯠꯈ꯭ꯔꯦ, ꯑꯗꯨꯒ ꯑꯩꯈꯣꯏꯒꯤ ꯄꯥꯕꯨꯡꯒꯤ ꯃꯃꯥꯟꯅꯕꯅꯤ ꯍꯥꯏꯗꯨꯅ ꯂꯥꯏ ꯑꯃꯗꯤ ꯊꯦꯡꯅꯔꯛꯏ꯫ ꯃꯍꯥꯛꯅ ꯑꯩꯉꯣꯟꯗ ꯀꯔꯤꯅꯣ ꯃꯌꯥꯝ ꯑꯃꯁꯨ ꯍꯥꯏꯔꯛꯂꯤ꯫ ꯑꯗꯨꯅ ꯑꯊꯨꯕ ꯃꯇꯝꯗ ꯂꯩꯀꯥꯏ ꯈꯨꯜ ꯑꯁꯤꯗ ꯇꯥꯔꯛꯀꯗꯕ ꯑꯋꯥꯕꯁꯤꯡ ꯑꯗꯣ ꯑꯩꯅ ꯂꯣꯏꯅꯃꯛ ꯉꯥꯛꯊꯣꯛꯂꯒꯗꯕꯅꯤ ꯍꯥꯏꯗꯨꯅ ꯀꯣꯔꯧꯍꯟꯖꯕꯅ ꯃꯍꯥꯛꯀꯤ ꯃꯄꯨ ꯏꯕꯨꯡꯉꯣ ꯃꯕꯣꯛ ꯂꯩꯈꯝ ꯑꯃꯗꯤ ꯃꯃꯥ ꯉꯥꯡꯈꯩꯂꯦꯝꯕꯤꯗ ꯍꯥꯏꯔꯤ꯫ ꯋꯥꯐꯝꯁꯤꯡ ꯑꯗꯨ ꯇꯥꯔꯕꯗ ꯃꯈꯣꯏꯁꯤꯡꯅ ꯐꯔꯦ, ꯑꯗꯨ ꯑꯣꯏꯕ ꯇꯥꯔꯒꯗꯤ ꯍꯧꯖꯤꯛ ꯇꯧꯔꯤꯕꯁꯤ ꯀꯔꯤꯅꯣ ꯍꯥꯏꯕꯗꯣ ꯅꯍꯥꯛꯅ ꯈꯪꯗꯣꯛꯂꯣ, ꯑꯗꯨꯒ ꯑꯃꯨꯛꯀꯗꯤ ꯐꯥꯊꯧ ꯍꯥꯏꯔꯛꯂꯤ꯫ ꯀꯣꯔꯧꯍꯟꯖꯕꯁꯨ ꯍꯣꯏ ꯍꯥꯏꯗꯨꯅ ꯃꯄꯥꯜꯗ ꯊꯣꯛꯈ꯭ꯔꯤ꯫ ꯃꯇꯝ ꯑꯗꯨꯗ ꯃꯈꯣꯏ ꯑꯍꯨꯝꯅ, ꯍꯥꯏꯕꯗꯤ ꯉꯥꯡꯈꯩꯂꯦꯝꯕꯤ ꯑꯃꯗꯤ ꯏꯕꯨꯡꯉꯣ ꯑꯃꯗꯤ ꯂꯩꯈꯝ, ꯃꯈꯣꯏ ꯑꯍꯨꯝꯅ ꯀꯩꯗꯧꯒꯗꯧꯔꯤꯕ ꯖꯥꯠꯅꯣ ꯍꯥꯏꯗꯨꯅ ꯊꯣꯡꯗꯣ ꯇꯞꯅ ꯍꯥꯡꯗꯣꯛꯂꯒ ꯀꯣꯔꯧꯍꯟꯖꯕꯅ ꯇꯧꯔꯤꯕꯗꯣ ꯌꯦꯡꯂꯤ꯫ ꯃꯇꯝ ꯑꯗꯨꯗ ꯀꯣꯔꯧꯍꯟꯖꯕꯗꯣ ꯃꯍꯥꯛ ꯆꯨꯝꯗ꯭ꯔꯤꯡ ꯆꯨꯝꯅ ꯂꯦꯞꯂꯤ, ꯑꯗꯨꯒ ꯂꯩꯋꯥ ꯈꯔ ꯁꯣꯜꯂꯤ꯫ ꯂꯩꯋꯥ ꯈꯔ ꯁꯣꯜꯂꯒ ꯃꯍꯥꯛꯀꯤ ꯃꯈꯨꯠ ꯑꯗꯣ ꯊꯥꯡꯀꯠꯂꯛꯇꯨꯅ ꯃꯈꯨꯠ ꯑꯗꯨꯗꯁꯨ ꯁꯣꯜꯂꯤ, ꯑꯗꯨꯒ ꯃꯈꯨꯠꯅ ꯀꯔꯤꯒꯨꯝꯕ ꯑꯃ ꯄꯥꯏꯔꯒ ꯂꯥꯛꯇꯨꯅ ꯂꯪꯊꯣꯛꯄꯒꯨꯝ ꯂꯪꯊꯣꯛꯂꯤ꯫ ꯑꯗꯨꯝꯅ ꯂꯪꯊꯣꯛꯄ ꯈꯨꯗꯤꯡꯒꯤ ꯌꯨꯝ ꯑꯗꯨꯗꯒꯤ ꯀꯔꯤꯒꯨꯝꯕ ꯑꯃ ꯇꯨꯈꯤꯕꯒꯨꯝ ꯂꯧꯊꯣꯛꯈꯤꯕꯒꯨꯝ ꯑꯍꯧꯕ ꯃꯈꯣꯜꯁꯤꯡ ꯇꯥꯔꯤ꯫ ꯑꯗꯨꯝꯅ ꯀꯣꯔꯧꯍꯟꯖꯕꯅ ꯃꯍꯥꯛꯀꯤ ꯌꯨꯝꯗ ꯅꯞꯄꯝꯕ ꯑꯃꯗꯤ ꯂꯩꯔꯝꯕ ꯇꯤꯃꯨ ꯂꯥꯏꯃꯨꯁꯤꯡ ꯑꯗꯣ ꯂꯥꯛꯇꯨꯅ ꯂꯪꯊꯣꯔꯛꯄ ꯑꯃꯗꯤ ꯂꯪꯊꯣꯔꯛꯂꯤꯕ ꯂꯥꯏꯃꯨꯁꯤꯡ ꯑꯗꯨꯅ ꯑꯃꯨꯗꯣꯟ ꯁꯅꯥꯒꯤ ꯃꯥꯏꯀꯩꯗ ꯑꯃꯨꯛ ꯍꯟꯅ ꯊꯥꯔꯛꯄ ꯑꯗꯨꯗ ꯑꯃꯨꯗꯣꯟ ꯁꯅꯥ ꯃꯗꯨꯕꯨ ꯉꯥꯛꯅꯕ ꯍꯣꯠꯅꯕꯗ ꯑꯋꯥꯕ ꯑꯃ ꯑꯣꯏꯔꯤꯕꯅꯤ꯫ ꯃꯇꯝ ꯑꯗꯨꯗ ꯑꯃꯨꯗꯣꯟ ꯁꯅꯥꯅ ꯃꯍꯥꯛꯅ ꯊꯥꯗꯣꯛꯀꯦ ꯈꯟꯗꯨꯅ ꯁꯦꯝ ꯁꯥꯗꯨꯅ ꯂꯩꯔꯤꯕ ꯈ꯭ꯋꯥꯏꯗꯒꯤ ꯍꯦꯟꯅ ꯁꯥꯊꯤꯕ ꯂꯥꯏꯃꯨ ꯑꯗꯣ ꯊꯥꯗꯣꯔꯛꯂꯤ꯫ ꯂꯥꯏꯃꯨ ꯑꯗꯨꯅ ꯊꯥꯗꯣꯔꯛꯄꯗ ꯂꯩꯔꯝꯂꯤꯕ ꯈꯨꯟꯖꯥ ꯃꯌꯥꯝ, ꯍꯥꯏꯕꯗꯤ ꯑꯃꯨꯗꯣꯟ ꯁꯅꯥꯒꯤ ꯂꯩꯀꯥꯏꯗ ꯂꯩꯔꯤꯕ ꯈꯨꯟꯖꯥꯁꯤꯡ ꯑꯗꯣ ꯑꯉꯛꯄ ꯐꯪꯅ ꯀꯤꯅꯈꯤ, ꯃꯔꯝꯗꯤ ꯂꯩꯃꯥꯏ ꯑꯗꯣ ꯊꯛ ꯊꯛ ꯅꯤꯛꯈꯤ꯫ ꯅꯤꯛꯄꯗ ꯅꯠꯇꯅ ꯑꯉꯥꯡ ꯃꯆꯥ ꯀꯌꯥꯅ ꯂꯥꯎ ꯈꯣꯡꯗꯨꯅ ꯀꯞꯄꯒꯤ ꯈꯣꯟꯖꯦꯜꯁꯤꯡ ꯇꯥꯔꯤ꯫ ꯑꯗꯨꯗꯁꯨ ꯅꯠꯇꯅ ꯃꯅꯥꯛ ꯅꯛꯄꯗ ꯂꯩꯕ ꯍꯨꯏꯁꯤꯡ ꯂꯥꯛꯅ ꯈꯣꯡꯕ, ꯑꯗꯨꯒ ꯃꯃꯥ ꯑꯣꯏꯕꯤ ꯀꯌꯥꯅ ꯇꯦꯡꯊꯥꯅ ꯑꯣꯏꯅ ꯀꯞꯄꯒꯤ ꯈꯣꯟꯖꯦꯜꯁꯤꯡ ꯇꯥꯔꯤ꯫ ꯈꯥꯛꯄ ꯂꯥꯎꯕꯁꯨ ꯂꯦꯞꯇꯤ꯫ ꯅꯣꯡ ꯇꯥꯗꯅ ꯑꯗꯨꯛ ꯀꯟꯅ ꯈꯥꯛꯄꯁꯤ ꯃꯈꯣꯏꯒꯤ ꯄꯨꯟꯁꯤꯗ ꯉꯁꯤꯒꯤ ꯑꯁꯤꯅ ꯑꯍꯥꯟꯕꯅꯤ ꯍꯥꯏꯗꯨꯅ ꯃꯈꯣꯏ ꯄꯨꯝꯅꯃꯛ ꯋꯥꯔꯤ ꯁꯥꯅꯔꯤ꯫ ꯃꯇꯧ ꯑꯁꯨꯝꯅ ꯇꯧꯗꯨꯅ ꯑꯈꯥꯛ ꯑꯔꯥꯎ ꯑꯃꯒ ꯂꯣꯏꯅꯅ ꯑꯃꯨꯗꯣꯟ ꯁꯅꯥꯅ ꯊꯥꯔꯛꯂꯤꯕ ꯂꯥꯏꯃꯨ ꯑꯗꯣ ꯑꯆꯧꯕ ꯑꯁꯥꯡꯕ ꯀꯔꯤꯅꯣ ꯈꯪꯗꯕ ꯃꯩꯕꯨꯜ ꯑꯁꯥꯡꯕ ꯑꯃꯒꯨꯝꯅ ꯉꯪꯗꯨꯅ ꯑꯇꯤꯌꯥ ꯃꯊꯛꯇ ꯄꯥꯏꯔꯛꯂꯤꯕꯗꯣ ꯀꯣꯔꯧꯍꯟꯖꯕꯅ ꯎꯔꯤ꯫ ꯃꯗꯨ ꯎꯕꯗ ꯀꯣꯔꯧꯍꯟꯖꯕ ꯀꯔꯝꯅ ꯉꯥꯛꯀꯅꯤ, ꯀꯔꯝꯅ ꯊꯦꯡꯅꯒꯅꯤ ꯍꯥꯏꯕ ꯒ꯭ꯌꯥꯟꯃꯦꯟ ꯑꯃꯠꯇ ꯇꯥꯗꯦ꯫ ꯀꯔꯤ ꯇꯧꯁꯤꯒꯦ ꯍꯥꯏꯗꯨꯅ ꯐꯨꯝꯕꯪꯅꯔꯒ ꯂꯩꯔꯤꯉꯩ ꯏꯈꯪ ꯈꯪꯍꯧꯗꯅ ꯀꯣꯔꯧꯍꯟꯖꯕꯒꯤ ꯃꯅꯥꯛꯇ ꯉꯁꯥꯏ ꯃꯍꯥꯛꯅ ꯎꯈꯤꯕ ꯂꯣꯛꯇꯥꯛꯇ ꯊꯦꯡꯅꯈꯤꯕ ꯃꯄꯥꯕꯨꯡ ꯄꯥꯝꯍꯩꯕꯒꯤ ꯃꯃꯥꯟꯅꯕꯅꯤ ꯍꯥꯏꯕ ꯌꯦꯝꯄꯥꯛ ꯇꯨꯞꯄ ꯑꯃꯨꯕ ꯃꯆꯨꯒꯤ ꯁꯛꯇꯝ ꯑꯣꯏꯕ ꯂꯥꯏꯃꯨ ꯑꯗꯨ ꯂꯥꯛꯂꯤ꯫ ꯑꯗꯨꯒ ꯀꯣꯔꯧꯍꯟꯖꯕꯗ ꯍꯥꯏꯔꯤ, ꯅꯍꯥꯛꯅ ꯃꯁꯤꯕꯨ ꯊꯦꯡꯅꯒꯦ ꯍꯥꯏꯔꯒꯗꯤ ꯏꯆꯝ ꯆꯪꯅ ꯊꯦꯡꯅꯕ ꯌꯥꯔꯣꯏ, ꯃꯔꯝ ꯑꯗꯨꯅ ꯅꯍꯥꯛꯅ ꯑꯩ ꯑꯁꯦ ꯅꯪꯒꯤ ꯅꯁꯥ ꯃꯅꯨꯡꯗ ꯆꯪꯁꯟꯕ ꯑꯁꯤꯗ ꯑꯌꯥꯕ ꯄꯤꯌꯨ ꯍꯥꯏꯔꯛꯂꯕꯗ ꯀꯣꯔꯧꯍꯟꯖꯕꯅꯁꯨ ꯑꯌꯥꯕꯗꯣ ꯄꯤꯔꯤ꯫ ꯃꯗꯨ ꯍꯦꯛ ꯉꯛꯍꯧꯗꯕꯗ ꯃꯈꯣꯏꯒꯤ ꯂꯩꯀꯥꯏ ꯈꯨꯜ ꯑꯃꯗꯤ ꯃꯍꯥꯛꯀꯤ ꯃꯃꯥ ꯑꯃꯗꯤ ꯃꯕꯣꯛ ꯃꯄꯨ ꯇꯥꯛꯅ ꯇꯨꯝꯅ ꯉꯁꯤꯒꯤ ꯑꯍꯤꯡ ꯑꯁꯤꯗ ꯁꯤꯒꯗꯧꯔꯤꯕꯅꯤ꯫ ꯃꯗꯨꯒꯤꯗꯃꯛ ꯈꯜꯂꯒ ꯀꯣꯔꯧꯍꯟꯖꯕꯅ ꯂꯥꯏꯃꯨ ꯑꯗꯨꯅ ꯍꯥꯏꯔꯛꯂꯤꯕꯗꯨ ꯌꯥꯔꯤ꯫ ꯈꯨꯗꯛꯇ ꯄꯥꯝꯍꯩꯕꯒꯤ ꯃꯃꯥꯟꯅꯕꯅꯤ ꯍꯥꯏꯔꯤꯕ ꯀꯣꯔꯧꯍꯟꯖꯕꯒ ꯉꯁꯥꯏ ꯂꯣꯛꯇꯥꯛꯇ ꯊꯦꯡꯅꯈ꯭ꯔꯕ ꯂꯥꯏꯃꯨ ꯑꯗꯣ ꯁ꯭ꯋꯥꯏ ꯃꯥꯡꯈꯤꯗꯨꯅ ꯀꯣꯔꯧꯍꯟꯖꯕꯒꯤ ꯃꯁꯥ ꯃꯅꯨꯡꯗ ꯆꯪꯈ꯭ꯔꯤ꯫ ꯃꯇꯝ ꯑꯗꯨꯗ ꯀꯣꯔꯧꯍꯟꯖꯕ ꯃꯍꯥꯛꯀꯤ ꯃꯁꯥ ꯑꯁꯦ ꯃꯨꯁꯟꯈ꯭ꯔꯤ꯫ ꯑꯁꯨꯝꯅ ꯁꯦꯝ ꯁꯥꯗꯨꯅ ꯂꯩꯔꯕ ꯃꯇꯨꯡꯗ ꯉꯪꯗꯨꯅ ꯄꯥꯏꯔꯛꯂꯤꯕ ꯑꯗꯣ ꯃꯍꯥꯛꯅ ꯌꯥꯝꯅ ꯁꯥꯎꯅ ꯌꯦꯡꯉꯝꯂꯒ ꯃꯍꯥꯛꯀꯤ ꯃꯈꯨꯠ ꯈꯨꯕꯥꯛ ꯑꯅꯤꯗꯣ ꯇꯥꯁꯟꯅꯩ꯫ ꯑꯁꯨꯝꯅ ꯈꯨꯕꯥꯛ ꯑꯗꯣ ꯆꯨꯡꯁꯟꯅꯔꯒ ꯃꯍꯥꯛꯅ ꯃꯊꯛꯇ ꯋꯥꯡꯅ ꯊꯥꯡꯒꯠꯂꯒ ꯂꯩꯋꯥ ꯑꯃꯒ ꯂꯣꯏꯅꯅ ꯊꯥꯡꯅ ꯌꯥꯟꯕꯒꯨꯝ ꯃꯈꯨꯠ ꯈꯨꯕꯥꯛ ꯑꯅꯤ ꯆꯨꯡꯁꯟꯅꯔꯕ ꯃꯇꯨꯡ ꯌꯥꯟꯊꯔꯛꯄꯗ ꯅꯣꯡꯊꯛꯇ ꯉꯪꯗꯨꯅ ꯄꯥꯏꯔꯛꯂꯤꯕ ꯑꯃꯨꯕ ꯑꯁꯥꯡꯕ ꯁꯛꯇꯝ ꯑꯗꯣ ꯈꯨꯗꯛ ꯑꯗꯨꯗ ꯃꯆꯣꯏ ꯀꯥꯏꯈ꯭ꯔꯦ꯫
ꯑꯗꯨꯝꯅ ꯍꯦꯛ ꯀꯥꯏꯈꯤꯕꯒ ꯑꯃꯗꯣꯟ ꯁꯅꯥꯗꯣ ꯂꯩꯃꯥꯏꯗ ꯂꯣꯡꯅ ꯍꯥꯏꯊꯈꯤ꯫ ꯋꯥꯔꯤ ꯑꯁꯤꯒꯤ ꯃꯔꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇ ꯀꯔꯤ ꯀꯝꯗꯧꯔꯛꯄꯒꯦ ꯍꯥꯏꯕꯗꯣ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫